ꯈꯩꯅꯤꯁꯤꯁꯨ ꯁꯨꯝ ꯎꯝꯖꯜꯂꯛꯑꯗꯤ ꯍꯧꯔꯛꯇꯦꯍꯦ꯫ ꯌꯥꯊꯤ ꯊꯥꯡꯉ ꯇꯣꯛꯏꯍꯦ꯫ ꯑꯩꯕꯨ ꯅꯪ ꯅꯨꯄꯤꯔꯣ? ꯑꯦ, ꯅꯪ ꯑꯩ ꯅꯨꯄꯤ ꯅꯠꯇ꯭ꯔꯗꯤ ꯀꯅꯥꯏ ꯅꯨꯄꯤꯅꯣ? ꯁꯤꯅꯤꯍꯦ ꯅꯪ꯫ ꯀꯩꯅꯣ ꯇꯣꯟ, ꯔꯣꯖꯔ ꯏꯔꯨꯖꯕ ꯇꯨꯃꯤꯟꯅ ꯌꯦꯡꯉꯤꯔꯣ? ꯅꯠꯇꯤꯌꯦ꯫ ꯑꯁꯤꯒꯨꯝꯕ ꯊꯃꯣꯏ ꯑꯅꯤ ꯂꯣꯡꯕ ꯅꯤꯄꯥꯁꯤꯒ ꯀꯣꯏꯅꯗꯧ ꯁꯔꯨꯛꯄꯨꯗꯤ ꯁꯛ ꯐꯖꯕ ꯑꯩꯉꯣꯟꯗ ꯑꯣꯏꯅ ꯂꯩꯔꯣꯗꯅ꯫ ꯑꯝꯇ ꯆꯠꯊꯣꯛꯁꯦ, ꯍꯩꯅꯗꯦ꯫ ꯅꯁꯛꯁꯤꯡꯗꯣ ꯑꯣꯗꯧꯔꯦ꯫ ꯑꯣꯗꯧꯔꯦ ꯀꯥꯏꯅ꯫ ꯑꯩꯈꯣꯏꯒꯤ ꯁꯛꯁꯤꯕꯨ ꯑꯣꯅꯤꯡꯕꯒꯤ ꯁꯛꯇꯥ ꯆꯦꯟꯕ꯭ꯔꯣ? ꯑꯗꯨ ꯑꯣꯊꯣꯛꯑꯣꯅꯦ, ꯅꯪ ꯎꯕꯗꯣ ꯑꯩ ꯆꯥꯒꯦ꯫ ꯑꯣꯗꯧꯔꯦꯕꯨ ꯑꯣꯗꯧꯔꯦ ꯍꯥꯏꯕꯅꯤ ꯀꯩꯅꯣ꯫ ꯆꯠꯈ꯭ꯔꯦꯅꯦ ꯅꯁꯛꯁꯤꯡꯗꯨꯒ꯫ ꯑꯗꯨ ꯑꯣꯔꯣꯗꯅ, ꯑꯩ ꯑꯃꯨꯛ ꯆꯥꯁꯜꯂꯒꯦ ꯍꯥꯏꯔꯦꯗꯅ꯫ ꯅꯨꯄꯤꯅꯤ ꯀꯥꯏꯅ ꯉꯝꯃꯣꯏꯒ ꯅꯤꯡꯉꯤꯔꯣ? ꯏꯃꯥ! ꯍꯦꯔꯣꯅꯤꯅꯤꯀꯣ꯫ ꯑꯣꯔꯣꯅꯦ ꯁꯦ! ꯑꯣꯔꯣꯅꯦ, ꯑꯃꯨꯛꯇ ꯌꯦꯡꯒꯦꯕ꯫ ꯊꯥꯔꯛꯑꯣꯔꯥ? ꯍꯦ! ꯑꯦ! ꯃꯤ ꯈꯠꯅꯩꯔ ꯃꯣꯏꯁꯦ? ꯑꯁꯥꯎꯕ ꯂꯣꯏ ꯐꯨꯗꯣꯛꯀꯦ ꯃꯣꯏꯗ꯫ ꯂꯥꯛꯑꯣ, ꯂꯦꯝꯃꯨ ꯅꯣꯏ꯫ ꯃꯁꯤ ꯐꯔꯣꯏꯗꯧꯔꯤꯍꯦ! ꯃꯤ ꯎꯁꯤꯠꯇꯕ꯫ ꯏꯅꯥꯎꯁꯥ, ꯅꯣꯏ ꯌꯦꯡꯅꯍꯧꯔꯦ꯫ ꯑꯩꯗꯤ ꯈꯣꯡ ꯍꯥꯝꯅꯤꯡꯕꯅ ꯌꯥꯗ꯭ꯔꯦ꯫ ꯁꯛꯁꯤꯒ꯫ ꯀꯣꯏꯒꯦ ꯍꯥꯏꯔꯣ ꯃꯉꯣꯟꯗ? ꯏꯃꯥ! ꯑꯩ ꯈꯨꯗꯥꯡ ꯄꯥꯏꯔ ꯆꯤꯡꯉꯐꯥꯎ ꯅꯪ ꯇꯨꯃꯤꯟꯅ ꯂꯩꯕ ꯅꯠꯇ꯭ꯔꯥ? ꯅꯨꯄꯤꯅꯦꯅ ꯏꯄꯤꯛ ꯄꯤꯛꯈꯩ ꯃꯁꯛ ꯐꯖꯔꯁꯨ ꯄꯨꯔꯥ ꯀ꯭ꯋꯥꯛꯅꯤ꯫ ꯃꯈꯨꯠ ꯃꯆꯥꯗꯨꯅ ꯃꯥꯏꯗ ꯊꯥꯒꯦ ꯀꯥꯏ ꯇꯧꯗꯅ ꯉꯁꯤ ꯑꯩꯅ ꯁꯥꯎꯗꯅ ꯊꯣꯛ ꯂꯥꯎꯅ ꯑꯩ ꯅꯨꯄꯤ ꯑꯣꯏꯊꯣꯛꯄ꯫ ꯑꯁ, ꯉꯥꯛꯇꯪ ꯃꯣꯟꯗꯪ ꯁꯥꯟꯅꯕꯁꯦ ꯌꯦꯠꯈ꯭ꯔ ꯄꯣꯠꯅꯤ꯫ ꯇꯨꯝꯗꯧ ꯇꯨꯝꯃꯨ ꯌꯥꯗ꯭ꯔꯣ? ꯃꯗꯨ ꯅꯨꯄꯤꯗꯣ ꯍꯌꯦꯡ ꯀ꯭ꯂꯥꯁꯇ ꯅꯨꯡꯉꯥꯏꯅꯤꯕ ꯃꯥ꯫ ꯑꯣ, ꯃꯁꯥ ꯊꯦꯡꯒꯦ ꯍꯥꯏꯔꯣ? ꯑꯁ, ꯆꯠꯂꯨꯍꯦ ꯅꯪꯃꯁꯨ꯫ ꯅꯣꯏ ꯅꯣꯏꯒꯤꯗꯤ ꯑꯄꯥꯝꯕ ꯈꯟꯅꯔꯣ꯫ ꯑꯩꯒꯤꯗꯤ ꯇꯣꯟꯅ ꯌꯥꯔꯦ꯫ ꯉꯍꯥꯟꯃꯨꯛꯀꯤ ꯃꯄꯣꯛꯇ ꯑꯩꯅ ꯂꯥꯟꯈꯤꯗꯕꯒꯤ, ꯍꯟꯗꯛꯃꯨꯛꯀꯤ ꯃꯄꯣꯛꯇ ꯅꯪꯅ ꯊꯦꯡꯅꯕꯅꯤ꯫ ꯑꯥꯏ꯫ ꯕꯦꯝꯃꯣ! ꯏꯃꯥ! ꯀꯩꯅꯣ ꯇꯧꯏꯁꯤꯕꯣ? ꯏꯃꯥ ꯂꯥꯛꯑꯦ, ꯀꯃꯥꯏꯅ ꯇꯧꯗꯣꯏꯅꯣ? ꯀꯩ ꯆꯥꯔꯤꯕ꯭ꯔꯥꯅꯦ ꯅꯪꯕꯣ? ꯀꯃꯥꯏꯅ ꯇꯧꯗꯣꯏꯅꯣ ꯁꯤꯕꯣ? ꯌꯥꯔꯣꯏꯌꯦ, ꯁꯣꯝꯗ ꯂꯥꯛꯑꯣ, ꯁꯣꯝꯗ, ꯁꯣꯝꯗ ꯂꯥꯛꯑꯣ꯫ ꯌꯥꯔꯣꯏꯅꯦ꯫ ꯑꯁ! ꯆꯟꯗꯤꯌꯦ꯫ ꯀꯥꯡꯈꯗ, ꯀꯥꯡꯈꯗ꯫ ꯐꯝꯃꯨ ꯃꯁꯥꯅꯤ꯫ ꯆꯟꯗꯦꯅꯦ꯫ ꯑꯁ, ꯆꯠꯂꯣ꯫